ꯊꯥꯏꯅ ꯃꯃꯥꯡꯉꯩꯗꯅꯦ ꯊꯣꯏꯕꯤꯁꯅꯥ, ꯏꯃꯨꯡ ꯑꯃ ꯂꯩꯔꯝꯃꯦꯕ, ꯌꯥꯝ ꯅꯪꯕ꯫ ꯑꯗꯩꯗ ꯀꯃꯥꯏꯅ ꯇꯧꯒꯦꯗ, ꯃꯃꯥꯒ ꯃꯄꯥꯒꯁꯤꯅ ꯅꯣꯡꯃꯒꯤ ꯊꯕꯛ ꯑꯐꯪ ꯑꯐꯪꯕ ꯁꯨꯔꯒ ꯁꯨꯝ ꯆꯥꯕꯁꯤꯗ, ꯃꯃꯥꯒ ꯃꯄꯥꯒꯁꯤꯒꯤ ꯃꯇꯦꯡ ꯁꯨꯝ ꯄꯥꯡꯅꯤꯡꯕ ꯃꯆꯥꯁꯤꯅ꯫ ꯑꯗꯩꯗ ꯃꯆꯥꯁꯤꯅ ꯃꯃꯥꯒ ꯃꯄꯥꯒꯁꯤꯗ ꯍꯥꯏꯔꯦ, "ꯏꯃꯥ, ꯕꯕꯥ, ꯑꯩ ꯆꯥꯎꯔꯦ, ꯄꯥꯈꯪ ꯐꯥꯔꯦ, ꯑꯗꯨꯅ ꯏꯃꯥꯒ ꯕꯕꯥꯒꯅ ꯁꯨꯝ ꯁꯨꯔꯒ ꯅꯣꯝꯃꯒ ꯅꯆꯥ ꯑꯩꯕꯨ ꯊꯥꯛꯄꯁꯦ ꯌꯦꯡꯕ ꯉꯝꯗ꯭ꯔꯦ꯫ ꯑꯗꯨꯅ ꯑꯩ ꯍꯌꯦꯡꯗꯤꯅꯦ, ꯑꯩ ꯊꯕꯛ ꯊꯤꯕ ꯆꯠꯀꯦ꯫ ꯅꯆꯥꯁꯨ ꯆꯥꯎꯔꯛꯑꯕꯅꯤꯅꯅꯦ, ꯄꯩꯁꯥ ꯇꯥꯟꯕ ꯉꯝꯃꯅꯤ"꯫ ꯑꯅ ꯍꯥꯏ꯫ ꯑꯗꯒꯤ ꯃꯃꯥꯒ ꯃꯄꯥꯒꯁꯤꯅ, "ꯏꯁ, ꯏꯕꯨꯡꯉꯣ, ꯀꯔꯥꯏꯗꯕꯨ ꯊꯤꯔꯨꯗꯣꯏꯅꯣꯗ ꯍꯧꯖꯤꯛꯀꯤ ꯃꯇꯝꯁꯤꯗꯕꯣ"ꯅ꯫ "ꯑꯁ, ꯏꯃꯥ, ꯌꯥꯅꯤꯁꯦ, ꯑꯩ ꯍꯌꯦꯡꯗꯤ ꯆꯠꯀꯦꯁꯦ, ꯑꯩ ꯍꯌꯦꯡ ꯍꯦꯛꯇ ꯊꯤꯔꯨꯔꯒꯦꯁꯦ"꯫ ꯑꯅ ꯍꯥꯏ꯫ ꯑꯗꯒꯤ ꯃꯃꯥꯁꯤꯅ, "ꯑꯣ, ꯐꯔꯦ, ꯐꯔꯦ, ꯏꯆꯥꯅ ꯌꯥꯗ꯭ꯔꯕꯅꯤꯅꯅꯦ, ꯆꯠꯆꯣ, ꯍꯌꯦꯡꯗꯤ ꯊꯤꯔꯨꯔꯣ"꯫ ꯑꯅ ꯍꯥꯏ꯫ ꯑꯗꯩ ꯃꯄꯥꯁꯤꯅꯁꯨ, "ꯆꯠꯆꯔꯖꯅꯨ, ꯆꯠꯆꯔꯖꯅꯨ" ꯀꯥꯏꯅ꯫ ꯑꯗꯒꯤ ꯃꯥꯒꯤ ꯐꯤꯔꯣꯜ ꯁꯦꯠꯅ ꯆꯥꯅꯕ ꯈꯔ ꯑꯃ ꯌꯣꯝꯁꯤꯜꯂꯦ꯫ ꯑꯗꯒꯤ ꯆꯥꯅꯅꯕꯅꯦꯅ ꯃꯃꯥꯁꯤꯅ ꯆꯥꯛꯌꯣꯝꯒ ꯌꯣꯝꯕꯤꯗꯅ ꯂꯥꯛꯑꯦ꯫ ꯉꯁꯥꯏꯒꯤ ꯃꯃꯥꯅ ꯆꯥꯛꯌꯣꯝ ꯌꯣꯝꯃꯤꯕ ꯈꯣꯠꯂꯤꯕ, ꯃꯥꯏ ꯐꯤꯔꯣꯜꯒ ꯌꯣꯝꯕꯒꯗꯣ ꯄꯨꯔꯒ ꯃꯥꯁꯦ ꯂꯥꯛꯑꯦ, ꯁꯨꯝ ꯂꯥꯛꯑꯦ, ꯁꯨꯝ ꯂꯥꯛꯑꯦ, ꯁꯨꯝ ꯂꯥꯛꯑꯦ꯫ "ꯑꯩꯁꯤꯕꯨ ꯀꯅꯥꯒꯤ ꯌꯨꯝꯗ ꯆꯪꯉꯒ ꯀꯗꯥꯏꯗꯕꯨ ꯍꯪꯉꯒ ꯑꯩꯒꯤ ꯊꯕꯛꯁꯦ ꯊꯤꯔꯨꯗꯣꯏꯅꯣ? ꯌꯨꯝꯗꯒꯤꯗꯤ ꯑꯩ ꯊꯕꯛ ꯊꯤꯔꯨꯅꯦꯅ, ꯄꯩꯁꯥ ꯇꯥꯜꯂꯨꯅꯦꯅ ꯂꯥꯛꯑꯦ꯫ ꯀꯅꯥꯗꯕꯨ ꯍꯪꯗꯣꯏꯅꯣꯅ" ꯃꯥꯁꯦ ꯈꯟ ꯈꯟꯅ ꯁꯨꯝ ꯂꯥꯛꯄꯁꯤꯗ ꯑꯩꯈꯣꯏ ꯌꯨꯝꯒꯁꯦ ꯌꯥꯝ ꯇꯥꯝ ꯇꯥꯝꯅ ꯎꯅꯔꯦꯅꯦ꯫ ꯃꯥꯅ ꯈꯜꯂꯦ, "ꯑꯁ, ꯑꯩꯅ ꯎꯔꯤꯕ ꯌꯨꯝꯁꯤꯡꯁꯦ ꯅꯨꯡꯉꯥꯏ ꯌꯥꯏꯐꯕ ꯏꯃꯨꯡꯒꯤ ꯌꯨꯝ ꯑꯝꯇꯁꯨ ꯎꯗꯦ, ꯀꯗꯥꯏꯗꯅꯣ ꯑꯩꯅ ꯊꯕꯛ ꯁꯨꯗꯣꯔꯤꯁꯦꯅ" ꯃꯥꯅ ꯁꯨꯝ ꯈꯟ ꯈꯟꯅ ꯂꯥꯛꯄꯗ ꯅꯨꯃꯤꯠꯁꯦ ꯇꯥꯁꯜꯂꯛꯑꯦꯕ꯫ ꯅꯨꯃꯤꯠꯁꯦ ꯇꯥꯁꯜꯂꯛꯄꯁꯤꯗ ꯑꯩꯈꯣꯏꯒꯤ ꯃꯥꯅ ꯃꯝꯂꯤ ꯃꯝꯂꯤ ꯇꯧꯔꯛꯄꯩꯁꯤꯗ, "ꯏꯁ, ꯑꯩꯗꯤ ꯉꯁꯤ ꯅꯨꯡꯗꯥꯡꯁꯦ ꯀꯗꯥꯏꯗꯕꯨ ꯂꯦꯛꯀꯅꯤ ꯁꯤꯗꯤ?" ꯃꯥꯅ ꯈꯟ ꯈꯟꯅ ꯇꯧꯔꯤꯀꯥꯟꯁꯤꯗ ꯑꯩꯈꯣꯏ ꯃꯩ ꯃꯨꯁꯤ ꯃꯨꯁꯤ ꯊꯥꯟꯕ ꯌꯨꯝ ꯃꯆꯥ ꯑꯃꯈꯛ ꯎꯏꯌꯦꯕꯀꯣ꯫ ꯑꯗ ꯌꯨꯝ ꯃꯆꯥ ꯑꯃ ꯎꯕꯁꯦ, "ꯏꯁ, ꯑꯥꯗ ꯃꯩꯉꯥꯜ ꯑꯃꯗꯤ ꯐꯥꯎꯏꯁꯦ, ꯑꯁꯤꯗ ꯍꯦꯛꯇ ꯆꯪꯉꯒꯦꯅ" ꯃꯥꯁꯦ ꯆꯪꯉꯛꯄꯁꯤꯗ, "ꯌꯨꯝꯁꯤꯕꯨ ꯀꯅꯥ ꯀꯅꯥ ꯂꯩꯒꯦꯅ" ꯍꯥꯏꯕꯁꯤꯗ, ꯉꯁꯥꯏꯒꯤ ꯌꯨꯝꯁꯦ ꯍꯅꯨꯕ ꯑꯃꯈꯛ ꯂꯩꯕꯖꯥꯠꯅꯦꯕ꯫ ꯑꯗꯩꯗ ꯍꯅꯨꯕꯁꯤꯅ, "ꯀꯅꯥꯅꯣ ꯅꯨꯃꯤꯗꯥꯡꯁꯤꯗ ꯀꯧꯔꯛꯏꯁꯤꯕꯨ ꯀꯅꯥꯅꯣ?" ꯑꯅ꯫ ꯑꯗꯒꯤ ꯉꯁꯥꯏꯒꯤ ꯅꯨꯄꯥ ꯃꯆꯥꯁꯤꯅ, "ꯕꯕꯥ, ꯅꯆꯥꯁꯦ ꯁꯨꯃꯥꯏꯅ ꯊꯕꯛ ꯑꯃ ꯆꯠꯀꯦꯅ ꯂꯥꯛꯄꯅꯤ, ꯑꯗꯣ ꯊꯦꯡꯗꯣꯛꯈ꯭ꯔꯦ꯫ ꯑꯩ ꯕꯕꯥꯒꯤꯁꯤꯗ ꯉꯁꯤ ꯑꯍꯤꯡꯁꯤ ꯑꯝꯇ ꯂꯦꯛꯆꯒꯦꯕ" ꯍꯥꯏꯅ ꯍꯥꯏ꯫ ꯑꯗꯒꯤ ꯉꯁꯥꯏ ꯑꯍꯟꯁꯤꯅ, "ꯍꯣ, ꯍꯣ, ꯂꯦꯛꯑꯣ, ꯂꯦꯛꯑꯣ, ꯐꯔꯦ, ꯐꯔꯦ"꯫ ꯑꯗꯒꯤꯗꯤ ꯑꯍꯟꯁꯤꯅ ꯍꯪꯉꯦ, "ꯏꯕꯨꯡꯉꯣ, ꯅꯪꯕꯨ ꯀꯗꯥꯏꯗ ꯆꯠꯇꯣꯏꯅꯣꯅꯦ?" ꯑꯗꯒꯤꯗꯤ ꯉꯁꯥꯏꯒꯤ ꯅꯨꯄꯥꯁꯤꯅ, "ꯕꯕꯥ, ꯑꯩꯁꯦ ꯊꯕꯛ ꯂꯩꯕ꯭ꯔꯥ, ꯊꯕꯛ ꯈꯤꯇ ꯁꯨꯖꯒꯦꯅ ꯊꯤꯔꯨꯒꯦꯅ ꯁꯨꯝ ꯂꯥꯛꯄꯅꯤ ꯕꯕꯥꯅ" ꯍꯥꯏ꯫ ꯑꯗ, "ꯑꯣ, ꯐꯔꯦ, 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 ꯉꯁꯤꯗꯤ ꯄꯣꯊꯥꯔꯣ, ꯍꯌꯦꯡ ꯉꯟꯇꯥ ꯍꯦꯛ ꯆꯠꯂꯣ" ꯑꯅ ꯍꯥꯏ ꯍꯅꯨꯕꯁꯤꯅ꯫ ꯑꯗꯒꯤꯗꯤ ꯇꯨꯝꯃꯦ꯫ ꯅꯣꯡ ꯉꯥꯜꯂꯝꯗꯥꯏ, ꯑꯃꯝ ꯑꯉꯥꯟ ꯁꯤꯟꯅꯔꯛꯄ, ꯃꯤꯅꯒ ꯋꯥꯀꯤꯡꯒ ꯆꯠꯅꯕ ꯇꯥꯏꯃꯤꯡꯗꯣ, ꯑꯗꯩꯗꯨꯗ ꯉꯁꯥꯏ ꯑꯍꯟꯁꯦ ꯍꯧꯒꯠꯂꯦ꯫ ꯑꯍꯟꯁꯤꯅ ꯉꯁꯥꯏ ꯑꯉꯥꯡꯁꯤꯗ ꯍꯧꯗꯣꯛꯑꯦ, ꯑꯉꯥꯡ ꯅꯨꯄꯥ ꯃꯆꯥꯁꯤꯗ, "ꯏꯕꯨꯡꯉꯣ, ꯏꯕꯨꯡꯉꯣ, ꯅꯪ ꯊꯕꯛ ꯊꯤꯕ ꯆꯠꯀꯅꯤ ꯑꯗꯥꯏ, ꯍꯧꯒꯠꯂꯣꯅꯦ, ꯊꯦꯡꯉꯦꯅꯦ" ꯑꯅ ꯍꯥꯏ꯫ ꯉꯁꯥꯏ ꯑꯉꯥꯡꯁꯦ ꯍꯧꯒꯠꯂꯛꯑꯦ꯫ "ꯑꯧ ꯕꯕꯥ, ꯑꯩ ꯊꯕꯛ ꯊꯤꯕ ꯆꯠꯇꯣꯏꯅꯦꯅ"꯫ "ꯁꯦ, ꯁꯦ, ꯁꯦ, ꯅꯪꯅꯅꯦ ꯊꯕꯛ ꯊꯤꯕ ꯆꯠꯅꯤ ꯍꯥꯏꯗꯣ, ꯁꯦ, ꯁꯤꯗꯒꯤ ꯇꯨ ꯃꯃꯥꯡꯁꯦ, ꯁꯤꯒꯤ ꯃꯃꯥꯡꯁꯤꯗꯅꯦ ꯆꯨꯝꯅ ꯆꯠꯈꯣ꯫ ꯆꯨꯝꯅ ꯆꯠꯂꯒꯅꯦ ꯑꯩꯈꯣꯏꯒꯤ ꯇꯨꯔꯦꯜ ꯑꯃ ꯂꯩꯕꯅꯤ꯫ ꯇꯨꯔꯦꯟꯗꯨ ꯂꯥꯟꯊꯣꯛꯑꯦꯔꯒ ꯈꯨꯜ ꯑꯃ ꯂꯩꯔꯦ꯫ ꯈꯨꯟꯗꯨꯗꯅꯦ ꯅꯤꯡꯊꯧ ꯑꯃ ꯂꯩꯕꯅꯤ꯫ ꯅꯤꯡꯊꯧꯗꯨꯒꯤꯗꯅꯦ ꯑꯩ ꯊꯕꯛ ꯈꯤꯇ ꯁꯨꯕ ꯅꯣꯝꯕ ꯌꯥꯎꯖꯒꯦꯅꯅꯦ ꯅꯪ ꯍꯦꯛꯇ ꯍꯥꯏꯔꯨꯆꯣ꯫ ꯑꯗꯨꯒ ꯁꯅꯥ ꯂꯨꯄꯥꯁꯨ ꯐꯪꯉꯅꯤ, ꯅꯪꯅ ꯇꯥꯅꯤꯡꯉꯤꯕ ꯁꯦꯟꯗꯨꯁꯨ ꯐꯪꯉꯅꯤ, ꯊꯕꯛꯁꯨ ꯐꯪꯉꯅꯤ꯫ ꯆꯣ, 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 ꯆꯨꯝꯅ ꯆꯠꯂꯨꯀꯣ ꯏꯕꯨꯡꯉꯣ, ꯅꯪꯒꯤ ꯊꯕꯛ ꯁꯣꯏꯗꯅ ꯐꯪꯉꯅꯤꯅ" ꯉꯁꯥꯏꯒꯤ ꯑꯍꯟꯁꯤꯅ ꯇꯥꯛꯂꯛꯑꯦꯕ꯫ "ꯍꯣꯏ ꯕꯕꯥ, ꯅꯆꯥ ꯆꯠꯆꯔꯨꯈꯤꯒꯦꯅ" ꯍꯥꯏꯔꯒ ꯃꯥꯁꯦ ꯂꯥꯛꯑꯦ꯫ ꯑꯗꯩꯗꯨꯗ ꯃꯥꯅ ꯁꯨꯝ ꯂꯥꯛꯄ, ꯁꯨꯝ ꯂꯥꯛꯄ, ꯁꯨꯝ ꯂꯥꯛꯄꯁꯤꯗ ꯑꯩꯈꯣꯏꯒꯤ ꯀꯛꯆꯦꯡꯁꯦ ꯄꯔꯦꯡ ꯁꯥꯅ ꯆꯠꯄ, ꯑꯩꯈꯣꯏꯒꯤ ꯂꯝꯕꯦꯟ, ꯃꯥꯅ ꯆꯠꯂꯤꯕ ꯂꯝꯕꯦꯟꯁꯤꯗꯒꯤ ꯑꯁꯣꯝ ꯋꯥꯡꯃꯗ ꯀꯛꯆꯦꯡꯁꯦ ꯄꯔꯦꯡ ꯁꯥꯅ ꯆꯠꯄꯁꯤꯗꯅꯦ, ꯃꯥꯅ, "ꯑꯁ, ꯃꯁꯤꯕꯨ ꯀꯥꯜꯂꯒ ꯆꯠꯄꯁꯨ ꯅꯨꯡꯉꯥꯏꯇꯦ, ꯑꯗꯨꯅ ꯂꯣꯏꯁꯨ ꯂꯣꯏꯔꯛꯀꯗꯧꯔꯦ ꯃꯣꯏ ꯄꯔꯦꯡꯁꯦ, ꯃꯣꯏ ꯂꯣꯏꯔꯒ ꯑꯩꯁꯦ ꯆꯠꯄ ꯑꯗꯨꯅꯦꯅ" ꯃꯥꯁꯦ ꯉꯥꯏꯍꯥꯛ ꯂꯦꯞꯄꯒ ꯂꯩꯔꯦꯕ꯫ ꯂꯦꯞꯄ ꯂꯩꯕꯁꯤꯗ ꯀꯛꯆꯦꯡꯁꯤꯡꯁꯦ ꯄꯔꯦꯡ ꯁꯥꯅ ꯃꯔꯤ ꯃꯔꯤ, ꯃꯔꯤ ꯃꯔꯤ ꯁꯨꯝ ꯆꯠꯄꯁꯤꯗ ꯈ꯭ꯋꯥꯏ ꯑꯀꯣꯟꯕꯒꯤ ꯀꯛꯆꯦꯡꯁꯦ ꯁꯤꯃ ꯑꯩꯈꯣꯏꯒꯤ ꯑꯣꯟꯊꯗꯅꯅꯦ, ꯑꯗ ꯈꯣꯡꯕꯥꯜ ꯑꯣꯏ ꯀꯩ ꯑꯣꯏ ꯇꯧꯕꯁꯤꯗꯅꯦ, ꯃꯥꯁꯦ ꯀꯥꯈꯠꯄ ꯉꯝꯗꯗꯅ ꯑꯃꯨꯛ ꯀꯥꯈꯠꯂꯤ, ꯂꯣꯡꯈꯥꯏ ꯂꯣꯡꯗ ꯇꯧꯕꯁꯤꯗ ꯉꯁꯥꯏꯒꯤ ꯅꯨꯄꯥꯁꯤꯅ, "ꯑꯣ, ꯁꯤꯃ ꯅꯥꯟꯊꯍꯧꯔꯦꯗꯣ, ꯑꯣ," ꯅ ꯍꯥꯏꯔꯒ ꯃꯥꯅ ꯂꯧꯈꯠꯄꯤꯔꯒ ꯐꯖꯅ ꯃꯥꯅ ꯆꯠꯀꯗꯕ ꯂꯝꯕꯦꯟꯁꯤꯗ ꯊꯥꯡꯀꯠꯄꯤꯔꯦꯕ꯫ ꯊꯥꯡꯀꯠꯄꯤꯕꯁꯤꯗ ꯉꯁꯥꯏꯒꯤ ꯀꯛꯆꯦꯡꯁꯤꯅꯅꯦ, "ꯃꯍꯥꯁꯣꯏ, ꯅꯪꯅ ꯑꯩꯕꯨ ꯊꯥꯡꯀꯠꯄꯤꯔꯒ ꯏꯃꯥꯟꯅꯕ ꯃꯔꯛꯁꯤꯗ ꯇꯤꯜꯍꯟꯕꯤꯕꯒꯤ ꯑꯩꯅ ꯌꯥꯝ ꯅꯨꯡꯉꯥꯏꯖꯔꯦ꯫ ꯑꯗꯨꯅꯅꯦ, ꯁꯤꯗꯒꯤ ꯁꯨꯝ ꯆꯠꯂꯒ ꯇꯣ ꯑꯥꯗ ꯈꯣꯡꯅꯥꯡ ꯑꯃ ꯍꯧꯔꯤꯁꯦ, ꯑꯁꯤꯒꯤ ꯃꯈꯥꯗꯅꯦ, ꯂꯨꯄꯥ ꯃꯆꯨꯒꯤ ꯕꯥꯁꯤ ꯑꯃ ꯂꯩꯕꯅꯤ꯫ ꯅꯪ ꯑꯗꯨ ꯄꯨꯔꯒ ꯆꯠꯈꯣ꯫ ꯍꯌꯦꯡ ꯃꯍꯥꯁꯣꯏꯅ ꯑꯋꯥꯕ ꯇꯥꯔꯕ ꯃꯇꯝꯗꯅꯦ, ꯕꯥꯁꯤꯗꯣ ꯈꯣꯡꯕꯤꯔꯛꯎ, ꯑꯩꯈꯣꯏꯅ ꯅꯪꯒꯤ ꯅꯇꯦꯡ ꯄꯥꯡꯖꯒꯦꯅ" ꯉꯁꯥꯏ ꯀꯛꯆꯦꯡꯁꯤꯅ ꯍꯥꯏꯔꯝꯃꯒ ꯆꯠꯈ꯭ꯔꯦꯕ꯫ ꯑꯗꯒꯤ ꯃꯥꯁꯦ ꯁꯨꯝ ꯂꯥꯛꯄꯁꯤꯗ ꯉꯁꯥꯏ ꯈꯣꯡꯅꯥꯡꯗꯣ ꯑꯗꯨꯏ ꯃꯈꯥꯁꯤꯗ ꯃꯥꯅ, "ꯀꯗꯥꯏꯗꯅꯣꯅꯦ ꯃꯥꯅ ꯕꯥꯁꯤ ꯍꯥꯏꯁꯤꯕꯣꯅ" ꯌꯦꯡꯀꯥꯟꯗ ꯕꯥꯁꯤꯗꯣ ꯑꯩꯈꯣꯏꯒꯤ ꯈꯣꯡꯅꯥꯡꯒꯤ ꯃꯔꯥ ꯑꯣꯏ ꯀꯩ ꯑꯣꯏ ꯇꯧꯕꯗꯨꯗ ꯉꯥꯔ ꯂꯩꯔꯝꯃꯦꯕꯀꯣ꯫ ꯑꯗꯨꯅ ꯃꯥꯅ, "ꯑꯁ, ꯕꯥꯁꯤꯁꯤꯗꯤ ꯏꯟꯊꯣꯛ ꯐꯖꯈ꯭ꯔꯦꯗꯅ" ꯍꯥꯏꯔꯒ ꯃꯥꯒꯤ ꯈꯥꯎꯗꯨꯗ ꯕꯥꯁꯤꯁꯦ ꯍꯥꯞꯆꯤꯜꯂꯒ ꯄꯣꯔꯛꯑꯦ꯫ ꯍꯥꯞꯆꯤꯜꯂ ꯄꯣꯔꯛꯄꯁꯤꯗ ꯁꯨꯝ ꯂꯥꯛꯑꯦ, ꯁꯨꯝ ꯂꯥꯛꯑꯦ, ꯁꯨꯝ ꯂꯥꯛꯑꯦ, ꯁꯨꯝ ꯂꯥꯛꯑꯦ꯫ ꯁꯨꯝ ꯂꯥꯛꯄꯁꯤꯗꯅꯦ, ꯑꯩꯈꯣꯏꯒꯤ ꯀ꯭ꯋꯥꯛ ꯑꯃ ꯃꯥꯒꯤ ꯃꯁꯥ ꯃꯔꯦꯡꯗꯣ ꯎꯔꯤ ꯋꯥꯔꯤꯅ ꯄꯟꯗꯅ ꯃꯥꯁꯦ ꯄꯥꯏꯕ ꯉꯝꯃꯝꯗ꯭ꯔꯦꯕꯀꯣ꯫ ꯀ꯭ꯋꯥꯛꯁꯦ ꯄꯥꯏꯕ ꯉꯝꯗꯗꯅ ꯂꯩꯕꯁꯤꯗ ꯃꯥꯒꯤ ꯃꯃꯥꯟꯅꯕ ꯍꯥꯏꯇꯥꯔꯦ, ꯃꯣꯏꯒꯤ ꯀꯥꯡꯕꯨ ꯀ꯭ꯋꯥꯛ ꯃꯌꯥꯝꯁꯤꯅ ꯍꯦꯛꯇ ꯀꯣꯔꯣꯛ ꯀꯣꯔꯣꯛ ꯀꯣꯏꯔꯒꯅꯦ, ꯀ꯭ꯋꯥꯛ, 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 ꯀ꯭ꯋꯥꯛ ꯑꯅ ꯀ꯭ꯋꯥꯛ ꯃꯌꯥꯝꯁꯤꯅ ꯍꯦꯛꯇ ꯃꯊꯛꯁꯤꯗ ꯔꯥꯎꯟꯁꯤ ꯀꯣꯏꯔꯒꯅꯦ, ꯈꯣꯡꯗꯅ ꯇꯧ ꯂꯩꯔꯝꯕꯁꯦ ꯃꯥꯅ, "ꯑꯁ, ꯀꯔꯤꯅꯣꯅꯦ? ꯀ꯭ꯋꯥꯛ ꯃꯌꯥꯝꯁꯤꯕꯨ ꯀꯩꯗꯧꯔꯖꯥꯠꯅꯣꯅꯦꯅ" ꯌꯦꯡꯀꯥꯟꯗ ꯉꯁꯥꯏꯒꯤ ꯎꯔꯤ ꯋꯥꯔꯤꯅꯒ ꯄꯟꯗꯅ ꯃꯥꯁꯦ ꯀ꯭ꯋꯥꯛ ꯑꯃꯗꯤ ꯃꯁꯥ ꯃꯔꯦꯡꯗꯣ ꯈꯞꯄ ꯉꯝꯗꯗꯅ, ꯄꯥꯏꯕ ꯉꯝꯗꯗꯅ ꯂꯩꯔꯝꯃꯦꯕ꯫ ꯑꯗ ꯃꯥꯅ ꯈꯜꯂꯦ, "ꯑꯣ, ꯁꯤꯗ ꯀ꯭ꯋꯥꯛ ꯑꯃ ꯄꯟꯕꯁꯤꯅꯅꯤꯗꯅ ꯃꯣꯏ ꯃꯌꯥꯝꯅ ꯑꯁꯤꯗ ꯄꯥꯏꯔꯤꯁꯤꯗꯤ" ꯑꯅ ꯍꯥꯏꯔ ꯃꯥꯅ ꯀ꯭ꯋꯥꯛꯁꯦ ꯎꯔꯤ ꯋꯥꯔꯤ ꯃꯌꯥꯝ ꯃꯔꯛꯇꯨꯗꯒꯤꯅꯦ ꯃꯥꯅ ꯑꯃꯃꯝ ꯂꯧꯊꯣꯛꯄꯤꯗꯅ ꯃꯥꯁꯦ ꯀ꯭ꯋꯥꯛꯁꯦ, ꯑꯗꯒꯤꯗꯤ ꯀ꯭ꯋꯥꯛꯁꯤꯅꯅꯦ ꯍꯥꯏꯔꯦ, "ꯃꯍꯥꯁꯣꯏ, ꯊꯣꯛꯅ ꯅꯨꯡꯉꯥꯏꯖꯔꯦꯗꯀꯣ, ꯃꯍꯥꯁꯣꯏ ꯂꯥꯛꯑꯝꯗ꯭ꯔꯗꯤ ꯑꯩ ꯁꯤꯗ ꯁꯨꯝ ꯄꯟꯗꯅ ꯂꯩꯔꯝꯒꯅꯤꯗꯣ꯫ ꯑꯗꯨꯅ ꯃꯍꯥꯁꯣꯏꯅ ꯑꯩꯒꯤ ꯄꯜꯂꯤꯕ ꯈꯣꯠꯂꯤꯕꯁꯤꯁꯨ ꯂꯧꯊꯣꯛꯄꯤꯔꯦ꯫ ꯑꯗꯨꯅꯅꯦ, ꯀꯣꯔꯤ ꯃꯆꯨꯒꯤ ꯕꯥꯁꯤꯁꯦ ꯁꯤꯃ ꯄꯥꯏꯕꯤꯈꯣ, ꯍꯌꯦꯡ ꯃꯍꯥꯁꯣꯏꯅ ꯑꯋꯥꯕ ꯇꯥꯔꯀꯥꯟꯗꯅꯦ, ꯕꯥꯁꯤꯁꯦ ꯈꯣꯡꯕꯤꯔꯛꯎꯅ" ꯍꯥꯏꯔꯒ ꯀ꯭ꯋꯥꯛ ꯃꯌꯥꯝꯗꯨꯒ ꯄꯥꯏꯃꯤꯟꯅꯈ꯭ꯔꯦꯕ ꯕꯥꯁꯤꯁꯦ ꯄꯤꯔꯝꯃꯒ꯫ ꯑꯗꯒꯤ ꯕꯥꯁꯤ ꯑꯗꯨꯃꯒ ꯑꯃꯨꯛ ꯉꯁꯥꯏ ꯃꯥꯏ ꯈꯥꯎꯁꯤꯗ ꯍꯥꯞꯆꯜꯂꯒ ꯄꯣꯔꯛꯑꯦ꯫ ꯑꯗꯨ ꯕꯥꯁꯤ ꯑꯅꯤ ꯁꯨꯔꯗ꯭ꯔꯥ? ꯑꯗꯒꯤꯗꯤ ꯑꯃꯨꯛ ꯃꯥꯁꯦ ꯁꯨꯝ ꯂꯥꯛꯑꯦ, ꯁꯨꯝ ꯂꯥꯛꯑꯦ, ꯁꯨꯝ ꯂꯥꯛꯑꯦ, ꯁꯨꯝ ꯂꯥꯛꯑꯦ, ꯁꯨꯝ ꯂꯥꯛꯑꯦ꯫ ꯁꯨꯝ ꯂꯥꯛꯄꯁꯤꯗ ꯑꯩꯈꯣꯏꯒꯤ ꯀꯪꯕꯥꯜ ꯑꯝꯗ ꯉꯥ ꯑꯃꯅꯦ, ꯈꯞ, ꯈꯞ, ꯈꯞ ꯑꯅ ꯈꯞꯄꯒ ꯁꯨꯝ ꯂꯩꯔꯝꯃꯦꯕ, ꯐꯟ ꯐꯟ ꯆꯣꯡꯉꯒ꯫ ꯑꯗꯒꯤ ꯃꯥꯅ ꯉꯥꯁꯦ ꯂꯧꯈꯠꯂꯒ ꯏꯁꯤꯡꯁꯤꯗ ꯊꯥꯗꯔꯦ꯫ ꯑꯗꯒꯤ ꯉꯥꯁꯤꯅ ꯍꯥꯏꯔꯦ, "ꯃꯍꯥꯁꯣꯏ, ꯌꯥꯝ ꯅꯨꯡꯉꯥꯏꯖꯔꯦ꯫ ꯃꯍꯥꯁꯣꯏ ꯂꯥꯛꯑꯝꯗ꯭ꯔꯗꯤ ꯑꯩ ꯏꯟꯊꯣꯛꯅ ꯋꯥꯔꯝꯈ꯭ꯔꯅꯤꯗ꯫ ꯑꯗꯨꯅ ꯁꯅꯥ ꯃꯆꯨꯒꯤ ꯕꯥꯁꯤꯁꯦ ꯁꯤꯃ ꯄꯥꯏꯕꯤꯈꯣ꯫ ꯍꯌꯦꯡ ꯃꯍꯥꯁꯣꯏꯅꯅꯦ ꯑꯋꯥꯕ ꯇꯥꯔꯀꯥꯟꯗ ꯕꯥꯁꯤꯁꯦ ꯍꯦꯛ ꯈꯣꯡꯕꯤꯔꯛꯎꯀꯣ꯫ ꯕꯥꯁꯤꯁꯦ ꯈꯣꯡꯉꯀꯥꯟꯗ ꯂꯥꯛꯀꯦ, ꯑꯗꯨꯒ ꯃꯍꯥꯁꯣꯏꯒꯤ ꯃꯇꯦꯡ ꯄꯥꯡꯖꯒꯦ" ꯍꯥꯏꯔ ꯉꯥꯁꯦ ꯐꯠ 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 ꯐꯠ, ꯐꯦꯠ ꯐꯥ ꯐꯦꯠ ꯐꯥ ꯐꯦꯠ ꯐꯥ ꯍꯥꯏꯔꯒ ꯆꯠꯈ꯭ꯔꯦ꯫ ꯑꯗꯨꯒꯗꯤ ꯃꯥꯁꯦ ꯕꯥꯁꯤ ꯑꯍꯨꯝ ꯁꯨꯔꯗ꯭ꯔꯥ? ꯕꯥꯁꯤ ꯑꯍꯨꯝꯁꯦ ꯁꯨꯔꯦ꯫ ꯑꯗꯒꯤꯗꯤ ꯃꯥꯁꯦ ꯁꯨꯝ ꯂꯥꯛꯑꯦ, ꯁꯨꯝ ꯂꯥꯛꯑꯦ, ꯁꯨꯝ ꯂꯥꯛꯑꯦ꯫ ꯉꯁꯥꯏ ꯈꯨꯟꯁꯦ ꯎꯔꯦ꯫ ꯑꯗꯒꯤꯗꯤ ꯃꯥꯁꯦ ꯍꯔꯥꯎꯔꯦ꯫ ꯅꯤꯡꯊꯧꯒꯤ ꯀꯣꯅꯨꯡ ꯍꯥꯏꯗꯣ ꯁꯤꯗ ꯂꯩꯔꯦꯗꯅꯅ ꯃꯥꯁꯦ ꯍꯔꯥꯎꯗꯅ ꯄ꯭ꯔꯕ ꯀꯣꯅꯨꯡꯁꯦ ꯇꯝꯅ ꯆꯪꯉꯛꯄꯁꯤꯗ ꯅꯤꯡꯊꯧꯒꯤ ꯁꯅꯥꯊꯣꯡꯒ ꯍꯥꯏꯕꯗꯣ ꯑꯗ ꯉꯥꯛꯄ ꯃꯅꯥꯏꯁꯤꯡꯗꯨꯅ, "ꯑꯦ, ꯀꯅꯥꯅꯣ ꯅꯪ? ꯆꯪꯉꯛꯄ ꯌꯥꯔꯣꯏ꯫ ꯀꯩꯗꯧꯕ ꯂꯥꯛꯄꯅꯣ?" ꯀꯥꯏꯅ ꯍꯥꯏꯕꯁꯤꯗ, "ꯅꯅꯥꯏ, ꯑꯩ ꯅꯤꯡꯊꯧꯒꯤ ꯀꯣꯅꯨꯡꯁꯤꯗ ꯊꯕꯛ ꯑꯝꯇ ꯁꯨꯖꯒꯦ, ꯑꯩꯒ ꯆꯥꯟꯅꯒꯗꯕ ꯊꯕꯛ ꯑꯝꯇ ꯄꯤꯅꯕꯤꯌꯣꯅ ꯍꯪꯒꯦꯅ ꯂꯥꯛꯄꯅꯤꯅ" ꯍꯥꯏ꯫ ꯑꯗꯒꯤꯗꯤ, "ꯉꯥꯏꯈꯣ, ꯑꯩ ꯅꯤꯡꯊꯧꯗ ꯍꯪꯀꯠꯂꯨꯈꯤꯒꯦꯅ" ꯃꯅꯥꯏꯁꯤꯅ ꯅꯤꯡꯊꯧꯁꯤꯗ ꯍꯪꯉꯨꯕꯗ, ꯅꯤꯡꯊꯧꯁꯤꯅ ꯍꯥꯏ, "ꯑꯣ, ꯐꯔꯦ, ꯐꯔꯦ, ꯑꯩꯒꯤꯗ ꯊꯕꯛ ꯊꯤꯒꯦ ꯂꯥꯛꯑꯕꯅꯤꯅꯅꯦ, ꯆꯪꯍꯜꯂꯛꯎ, ꯆꯪꯍꯜꯂꯛꯎ" ꯍꯥꯏ꯫ ꯑꯗꯒꯤ ꯉꯁꯥꯏ ꯅꯨꯄꯥꯁꯦ ꯆꯪꯍꯜꯂꯛꯑꯦ꯫ ꯆꯪꯍꯜꯂꯛꯑꯒ, "ꯅꯪ ꯑꯩꯒꯤꯁꯤꯗ ꯊꯕꯛ ꯊꯤꯕ ꯂꯥꯛꯏꯅꯤ, ꯊꯕꯛ ꯁꯨꯒꯦꯅ ꯂꯥꯛꯏꯅꯤ ꯍꯥꯏꯗꯥꯏ?" ꯍꯥꯏ꯫ "ꯃꯥꯅꯤ, ꯏꯅꯤꯡꯊꯧ" ꯑꯅ ꯍꯥꯏꯔꯦ ꯉꯁꯥꯏꯒꯤ ꯅꯨꯄꯥ ꯃꯆꯥꯁꯤꯅ꯫ "ꯐꯔꯦ, ꯐꯔꯦ, ꯑꯩꯅ ꯊꯕꯛ ꯑꯍꯨꯝ ꯍꯥꯟꯅ ꯄꯤꯒꯅꯤ꯫ ꯊꯕꯛ ꯑꯍꯨꯝꯁꯦ ꯅꯪꯅ ꯄꯥꯡꯊꯣꯛꯄ ꯉꯝꯃꯒꯗꯤꯅꯦ, ꯅꯪ ꯑꯩꯒꯤꯁꯤꯗ ꯊꯕꯛ ꯁꯨꯕ ꯌꯥꯎꯕ ꯌꯥꯒꯅꯤ꯫" "ꯏꯅꯤꯡꯊꯧ, ꯑꯩ ꯉꯝꯕ꯭ꯔꯥ ꯌꯦꯡꯖꯒꯦꯅ" ꯍꯥꯏ꯫ "ꯑꯣ, ꯐꯔꯦ, ꯐꯔꯦ, ꯅꯪ ꯉꯁꯤꯒꯤꯗꯤ ꯂꯝꯁꯥꯡ ꯂꯥꯛꯄꯒꯤꯅꯦ ꯋꯥꯔꯝꯃꯅꯤ, ꯄꯣꯊꯥꯖꯔꯨꯔꯣ꯫ ꯑꯗꯨꯒ ꯅꯪꯒꯤ ꯊꯕꯛꯇꯣ ꯑꯩ ꯍꯌꯦꯡ ꯍꯥꯏꯔꯒꯦꯀꯣ" ꯍꯥꯏꯔꯝꯃ ꯆꯪꯈ꯭ꯔꯦ꯫ ꯑꯗꯒꯤ ꯅꯨꯄꯥ ꯃꯆꯥꯁꯤꯁꯨ ꯄꯣꯊꯥꯔꯦ꯫ ꯑꯗꯒꯤ ꯅꯣꯡꯉꯥꯜꯂꯦ꯫ ꯃꯊꯪꯒꯤ ꯅꯣꯡꯉꯥꯟꯕꯁꯤꯗ ꯅꯤꯡꯊꯧꯁꯤꯒꯤ ꯃꯅꯥꯛꯁꯤꯗ ꯂꯥꯛꯑꯦ ꯅꯨꯄꯥ ꯃꯆꯥꯁꯦ꯫ "ꯏꯅꯤꯡꯊꯧ, ꯅꯅꯥꯏ ꯑꯩꯒꯤ ꯊꯕꯛꯇꯣ ꯍꯥꯏꯕꯤꯔꯣ" ꯑꯅ ꯍꯥꯏꯔꯦ꯫ "ꯁꯦ, ꯁꯦ, ꯑꯩꯒꯤꯅꯦ, ꯂꯧꯕꯨꯛꯇꯅꯦ, ꯂꯧ ꯈꯥꯎꯗꯣꯛꯈꯤꯕ, ꯌꯩꯊꯣꯛꯈꯤꯕꯒꯤꯅꯦ, ꯆꯔꯨꯗꯣ, ꯃꯈꯣꯛꯅ ꯃꯈꯣꯛ, ꯃꯇꯣꯟꯅ ꯃꯇꯣꯟ, ꯆꯞ ꯆꯞ ꯆꯥꯅꯅꯦ, ꯍꯦꯟꯇꯣꯛ ꯍꯦꯟꯖꯤꯟ ꯅꯥꯏꯗꯅꯅꯦ, ꯐꯖꯅ ꯊꯨꯞꯀꯗꯕꯅꯤ꯫ ꯑꯗꯨ ꯊꯨꯞꯄ ꯉꯝꯃꯦꯗꯅ, ꯅꯪꯒꯤ ꯊꯕꯛ ꯄꯤꯔꯅꯤ, ꯉꯝꯗ꯭ꯔꯦꯗꯅ, ꯅꯪ ꯅꯁꯥ ꯑꯉꯥꯡ ꯑꯣꯟꯒꯅꯤ꯫ ꯍꯥꯏꯔꯤꯕ ꯊꯕꯛꯁꯦ ꯉꯁꯤꯒꯤ ꯅꯨꯃꯤꯠꯇ ꯂꯣꯏꯗꯕ ꯌꯥꯗꯦ" ꯍꯥꯏꯅ ꯍꯥꯏꯔꯦꯅꯦ꯫ ꯑꯗꯒꯤ ꯂꯧ ꯍꯣꯏꯗꯨꯕꯨ ꯏꯕꯦꯝꯃ ꯈꯖꯤꯛ ꯈꯔꯥꯛꯀꯤ ꯂꯧ ꯅꯠꯇꯦ, ꯌꯥꯝꯈ꯭ꯔꯕ ꯖꯥꯠꯅꯦꯕ ꯂꯧꯁꯦ꯫ ꯑꯗꯒꯤꯗꯤ "ꯅꯅꯥꯏ ꯑꯩ ꯉꯝꯕ꯭ꯔꯥ ꯌꯦꯡꯖꯒꯦꯅ" ꯍꯥꯏꯔꯒ ꯂꯥꯛꯑꯦꯅꯦ ꯃꯥꯁꯦ꯫ ꯂꯧꯕꯨꯛꯁꯤꯗ ꯂꯥꯛꯄꯁꯤꯗ ꯍꯦꯛꯇ ꯆꯔꯨꯁꯦ ꯑꯩꯈꯣꯏꯒꯤ ꯃꯊꯣꯡ ꯃꯔꯝ ꯈꯪꯗꯩ, ꯃꯀꯣꯛꯅ ꯀꯔꯝꯕꯅꯣ, ꯃꯃꯩꯅ ꯀꯔꯝꯕꯅꯣꯁꯦ ꯈꯪꯗ꯭ꯔꯦꯕ, ꯃꯇꯣꯟꯅ ꯀꯔꯝꯕꯅꯣꯒꯁꯦ ꯈꯪꯗ꯭ꯔꯦꯕ꯫ ꯑꯗꯒꯤꯗꯤ ꯑꯁ, ꯃꯥꯅ ꯈꯜꯂꯦ, ꯃꯥꯁꯦ ꯉꯥꯏꯍꯥꯛꯇꯪ ꯐꯝꯊꯔꯒꯅꯦ, "ꯑꯁ, ꯏꯟꯊꯣꯛꯄꯅꯤꯗ, ꯁꯤ ꯃꯌꯥꯝꯁꯤꯕꯨ ꯑꯁꯨꯛ ꯌꯥꯝꯈ꯭ꯔꯕ ꯆꯍꯤ ꯑꯃ ꯏꯇꯣꯝꯇ ꯊꯨꯞꯄꯁꯨ ꯂꯣꯏꯕ ꯉꯝꯃꯣꯏꯗꯕ ꯊꯕꯛꯁꯤꯕꯨ ꯃꯁꯤꯒꯤ ꯅꯤꯡꯊꯧꯁꯤꯅ ꯉꯁꯤꯒꯤ ꯅꯨꯃꯤꯠꯇ ꯂꯣꯏꯅꯕ ꯊꯨꯞꯀꯗꯕꯅꯤ, ꯂꯣꯏꯗ꯭ꯔꯦꯗꯅ ꯑꯩꯕꯨ ꯍꯥꯠꯀꯅꯤ ꯍꯥꯏ꯫ ꯊꯣꯛꯄꯅꯤꯗꯀꯣ ꯑꯩꯁꯦ" ꯑꯅ ꯃꯥꯅ ꯈꯜꯂꯒ ꯂꯩꯀꯥꯟꯗ ꯉꯁꯥꯏꯒꯤ ꯀꯛꯆꯦꯡꯁꯤꯡꯗꯨꯅ ꯍꯥꯏꯔꯝꯕꯗꯨ ꯅꯤꯡꯁꯤꯡꯉꯛꯑꯦꯅꯦ ꯃꯥꯁꯦ꯫ ꯑꯗꯒꯤꯗꯤ ꯃꯥꯅ, "ꯍꯦꯁ, ꯀꯛꯆꯦꯡꯅ ꯅꯍꯥꯟ ꯄꯤꯔꯝꯕ ꯕꯥꯁꯤꯗ ꯑꯝꯇ ꯈꯣꯡ ꯌꯦꯡꯒꯦ" ꯑꯅ ꯃꯥꯅ ꯉꯁꯥꯏ ꯂꯨꯄꯥ ꯃꯆꯨꯒꯤ ꯕꯥꯁꯤꯁꯦ ꯄꯨꯊꯣꯔꯛꯑꯒ ꯄꯤꯅ ꯈꯣꯡꯉꯛꯑꯦꯅꯦ꯫ ꯕꯥꯁꯤꯁꯦ ꯌꯥꯝ ꯅꯨꯡꯁꯤꯅ ꯈꯣꯡꯉꯛꯑꯦꯕ꯫ ꯑꯩꯗꯤ ꯈꯣꯡꯕ ꯍꯩꯇꯦꯕ꯫ ꯌꯥꯝ ꯅꯨꯡꯁꯤꯅ ꯈꯣꯡꯉꯛꯑꯦꯅꯦ ꯕꯥꯁꯤꯁꯦ꯫ ꯈꯣꯡꯉꯛꯄꯁꯤꯗ ꯉꯁꯥꯏꯒꯤ ꯀꯛꯆꯦꯡ ꯃꯌꯥꯝꯁꯦ ꯃꯥꯅ ꯈꯣꯡꯕ ꯂꯣꯏꯐꯥꯠꯇ꯭ꯔꯤꯉꯩꯁꯤꯗ ꯀꯛꯆꯦꯡꯁꯦ ꯍꯦꯛꯇ ꯍꯧꯅꯔꯒ ꯃꯣꯏ ꯒ꯭ꯔꯨꯞ ꯒ꯭ꯔꯨꯞꯇꯣ ꯍꯧꯅꯔꯒ ꯍꯦꯛꯇ ꯀꯛꯆꯦꯡꯁꯤꯅ ꯃꯔꯤ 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 ꯍꯦꯛꯇ ꯂꯥꯛꯄꯅꯤꯗꯅ꯫ ꯑꯗꯒꯤꯗꯤ ꯉꯁꯥꯏ ꯀꯛꯆꯦꯡꯁꯤꯅ ꯍꯪꯉꯦ ꯃꯉꯣꯟꯁꯤꯗ, "ꯃꯍꯥꯁꯣꯏ, ꯀꯔꯤ ꯑꯋꯥꯕ ꯇꯥꯔꯒꯦ? ꯅꯪꯅ ꯕꯥꯁꯤ ꯈꯣꯡꯉꯒ ꯑꯩꯈꯣꯏꯕꯨ ꯀꯧꯕꯤꯔꯛꯄꯕꯣꯅ?" ꯍꯥꯏꯔꯦ꯫ ꯑꯗꯒꯤꯗꯤ, "ꯅꯇꯥꯎꯗꯤ ꯏꯟꯊꯣꯛꯅ ꯑꯋꯥꯕ ꯐꯤꯕꯝ ꯑꯃꯗ ꯇꯥꯔꯦ꯫ ꯑꯗꯨꯗ ꯑꯩꯁꯦ ꯇꯧꯐꯝ ꯈꯪꯗꯗꯅ ꯕꯥꯁꯤꯁꯦ ꯈꯣꯡꯖꯔꯛꯏꯅꯦꯅ" ꯍꯥꯏ꯫ "ꯀꯔꯤꯅꯣꯅꯦ ꯏꯇꯥꯎ?" ꯑꯅ ꯍꯥꯏ꯫ "ꯁꯦ, ꯁꯤꯗ ꯂꯩꯔꯤꯕꯅꯦ, ꯆꯔꯨ ꯃꯌꯥꯝꯁꯦ ꯁꯤꯒꯤ ꯅꯤꯡꯊꯧꯁꯤꯅꯅꯦ, ꯉꯁꯤꯒꯤ ꯅꯨꯃꯤꯠꯇ ꯂꯣꯏꯅꯕ ꯃꯈꯣꯛꯅ ꯃꯈꯣꯛ, ꯃꯇꯣꯟꯅ ꯃꯇꯣꯟ ꯐꯖꯅ ꯊꯨꯞꯄ ꯊꯨꯞꯄꯒ ꯄꯨꯜꯂꯨ꯫ ꯉꯁꯤꯒꯤ ꯅꯨꯃꯤꯠꯇ ꯍꯦꯛ ꯂꯣꯏꯗꯕꯗꯅꯦ, ꯑꯩꯁꯦ ꯍꯥꯠꯀꯅꯤ ꯍꯥꯏ꯫ ꯑꯗꯨꯅ ꯑꯩꯁꯦ ꯃꯊꯥ ꯁꯥꯗꯅ ꯂꯩꯔꯝꯃꯤꯅꯤ ꯏꯇꯥꯎꯅ ꯍꯥꯏꯔꯦ꯫ "ꯑꯦ, ꯏꯇꯥꯎ, ꯑꯗꯨꯒꯤꯗꯃꯛꯇ ꯀꯔꯤꯝ ꯋꯥꯕꯤꯔꯨꯅꯨꯁꯦꯅ" ꯍꯥꯏꯔꯒ ꯉꯁꯥꯏ ꯀꯛꯆꯦꯡꯁꯤꯅ ꯃꯆꯤꯟꯅ ꯆꯤꯛꯑ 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 ꯆꯤꯛꯑꯒ ꯃꯈꯣꯛꯅ ꯃꯈꯣꯛ, ꯃꯇꯣꯟꯅ ꯃꯇꯣꯟ, ꯃꯈꯣꯛꯅ ꯃꯈꯣꯛ, ꯃꯇꯣꯟꯅ ꯃꯇꯣꯟꯁꯦ ꯍꯦꯛꯇ ꯃꯄꯩ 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 ꯃꯄꯩꯁꯦ ꯄꯩꯔꯦꯒ ꯃꯄꯨꯟꯁꯦ ꯊꯣꯛ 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 ꯃꯣꯏꯅ ꯃꯆꯤꯟꯁꯤꯅ ꯇꯧꯔꯒ ꯍꯦꯛꯇ ꯐꯖ ꯐꯖꯅ ꯄꯩ ꯄꯩꯗꯅ ꯂꯩꯔꯦꯅꯦ ꯆꯔꯨꯁꯦ, ꯃꯄꯨꯟꯁꯦ꯫ ꯑꯗꯒꯤꯗꯤ, "ꯏꯇꯥꯎ, ꯂꯣꯏꯔꯕꯅꯤꯅ ꯑꯩꯈꯣꯏ ꯆꯠꯂꯒꯦꯀꯣ" ꯑꯅ ꯍꯥꯏꯔꯒ, "ꯐꯅꯤ ꯏꯇꯥꯎ" ꯍꯥꯏꯔꯒ ꯃꯥꯁꯨ ꯂꯩꯍꯧꯔꯦ꯫ ꯀꯛꯆꯦꯡꯁꯤꯡꯁꯤꯁꯨ ꯆꯠꯈ꯭ꯔꯦ, ꯃꯥꯁꯨ ꯀꯣꯅꯨꯡꯗ ꯀꯥꯔꯛꯑꯦ꯫ "ꯏꯅꯤꯡꯊꯧ, ꯏꯅꯤꯡꯊꯧꯒꯤ ꯆꯔꯨꯗꯣ ꯅꯅꯥꯏ ꯄꯨꯟꯕ ꯄꯩꯕ ꯂꯣꯏꯖꯔꯝꯃꯦ" ꯑꯅ ꯍꯥꯏ꯫ "ꯑꯦ, ꯀꯔꯤꯅꯣꯅꯦ ꯍꯥꯏꯔꯤꯁꯤꯕꯣ?" ꯑꯅ ꯍꯥꯏꯔꯒ, "ꯍꯦ, ꯅꯣꯏ ꯀꯅꯥ ꯀꯅꯥ ꯂꯩꯒꯦ? ꯁꯦ, ꯁꯤꯒꯤ ꯅꯨꯄꯥ ꯃꯆꯥꯁꯤꯅ ꯆꯔꯨ ꯄꯨꯟꯕ ꯂꯣꯏꯔꯝꯃꯦ ꯍꯥꯏꯁꯦ, ꯂꯧꯕꯨꯛꯇ ꯆꯠꯂꯣ, ꯑꯝꯇ ꯌꯦꯡꯉꯨꯆꯣ ꯆꯠꯂꯣ" ꯑꯅ ꯍꯥꯏꯔꯦꯅꯦ꯫ ꯌꯦꯡꯉꯨꯔꯦ꯫ ꯌꯦꯡꯉꯨꯔꯒ, "ꯏꯅꯤꯡꯊꯧ, ꯂꯣꯏꯍꯧꯔꯦ ꯊꯕꯛꯇꯣ, ꯏꯟꯊꯣꯛ ꯐꯖꯅ ꯄꯨꯟꯈ꯭ꯔꯦ, ꯃꯀꯥ ꯑꯝꯇ ꯍꯦꯛ ꯇꯥꯗꯪꯒꯩ ꯁꯤꯠ ꯅꯥꯟꯅ ꯄꯨꯜꯂꯒ ꯂꯩꯍꯧꯋꯦꯅ" ꯍꯥꯏꯔꯦꯅꯦ꯫ "ꯑꯦ" ꯑꯅ ꯅꯤꯡꯊꯧꯁꯦ ꯈꯜꯂꯦ꯫ "ꯑꯣ, ꯐꯔꯦ ꯐꯔꯦ, ꯊꯕꯛ ꯑꯃꯗꯤ ꯂꯣꯏꯔꯦꯗꯅ, ꯑꯅꯤ ꯋꯥꯠꯂꯤ꯫ ꯉꯁꯤꯒꯤ ꯄꯣꯊꯥꯖꯔꯨꯔꯣ, ꯍꯌꯦꯡ ꯑꯃꯃꯨꯛ ꯍꯥꯏꯔꯒꯦ" ꯑꯅ ꯍꯥꯏꯔꯦ ꯉꯁꯥꯏ ꯅꯤꯡꯊꯧꯁꯤꯅ꯫ ꯑꯗꯒꯤ ꯉꯁꯥꯏ ꯅꯨꯄꯥ ꯃꯆꯥꯁꯤꯁꯨ ꯄꯣꯊꯥꯔꯦ꯫ ꯑꯗꯒꯤꯗꯤ ꯃꯊꯪꯒꯤ ꯑꯃꯨꯛ ꯅꯣꯡꯉꯥꯟꯕꯁꯤꯗ, "ꯏꯅꯤꯡꯊꯧ, ꯅꯅꯥꯏꯒꯤ ꯊꯕꯛꯇꯣ ꯄꯤꯅꯕꯤꯔꯣ" ꯑꯅ ꯑꯃꯨꯛ ꯍꯥꯏꯔꯦ꯫ ꯑꯗꯒꯤ ꯅꯤꯡꯊꯧꯁꯤꯅꯅꯦ, "ꯑꯣ, ꯐꯔꯦ ꯐꯔꯦ, ꯁꯦ, ꯑꯩꯒꯤꯅꯦ ꯏꯆꯥ ꯅꯤꯉꯣꯜ ꯑꯍꯨꯝ ꯂꯩ꯫ ꯑꯍꯨꯝꯁꯦ ꯎꯆꯦꯛ ꯑꯣꯜꯂꯒꯅꯦ ꯀꯣꯏꯄꯥꯏ ꯀꯣꯏꯄꯥꯏ ꯄꯥꯏꯒꯦ, ꯑꯗꯨꯅꯅꯦ ꯃꯣꯏ ꯄꯥꯏꯊꯣꯛꯇꯅꯕꯅꯦ ꯅꯪꯅ ꯀꯨꯞꯅ ꯁꯦꯟꯅꯒꯗꯕꯅꯤ" ꯍꯥꯏꯔꯦ꯫ "ꯐꯅꯤ ꯏꯅꯤꯡꯊꯧ, ꯉꯁꯤꯒꯤ ꯅꯨꯃꯤꯠꯇꯅꯦ ꯏꯆꯥꯁꯤꯡꯁꯦ ꯑꯃꯠꯇ ꯆꯠꯊꯣꯛꯍꯟꯕ ꯌꯥꯗꯦ, ꯄꯥꯏꯊꯣꯛꯍꯟꯕ ꯌꯥꯗꯦꯀꯣ" ꯑꯅ ꯍꯥꯏꯔꯦ꯫ "ꯐꯒꯅꯤ ꯅꯤꯡꯊꯧ" ꯍꯥꯏꯔꯦ꯫ ꯑꯗꯒꯤꯗꯤ ꯃꯥꯁꯦ ꯃꯆꯥ ꯅꯤꯉꯣꯜꯁꯤꯡꯁꯦ ꯁꯦꯟꯅꯔꯤꯅꯦꯅ ꯁꯨꯝ ꯁꯦꯟꯅꯕꯗꯨꯗ ꯃꯥꯁꯦ ꯉꯥꯏꯍꯥꯛ ꯎꯏꯊꯣꯛꯎꯔꯦꯅꯦ꯫ "ꯍꯩ, ꯑꯩꯈꯣꯏꯕꯨ ꯁꯪꯉꯤꯕ ꯅꯨꯄꯥꯁꯤ ꯎꯏ ꯂꯩꯔꯦ ꯏꯆꯦ꯫ ꯏꯅꯥꯎ, ꯃꯥꯅ ꯎꯏꯔꯤꯀꯥꯟꯗ ꯑꯩꯈꯣꯏ ꯎꯆꯦꯛ ꯑꯣꯜꯂꯒ ꯄꯥꯏꯍꯧꯔꯁꯤ"ꯅ ꯃꯣꯏ ꯑꯍꯨꯝꯁꯦ ꯊꯣꯡꯅꯥꯎꯗꯒꯤ ꯐꯠ ꯐꯠ ꯄꯥꯏꯊꯣꯛꯈ꯭ꯔꯦꯅꯦ꯫ ꯏꯇꯣꯟꯇꯣꯟꯕꯤꯅ ꯐꯠ ꯂꯥꯎ ꯄꯥꯏꯊꯣꯛꯈꯤꯕꯁꯦ ꯉꯁꯥꯏꯒꯤ ꯅꯨꯄꯥꯁꯤꯅ ꯃꯃꯤꯠꯇꯣ ꯃꯤꯀꯞ ꯈꯪꯊꯣꯛ ꯊꯣꯛꯂꯛ ꯈꯪꯄꯥꯡ ꯄꯥꯡꯉꯛꯄꯒ ꯃꯄꯥ ꯆꯥꯟꯅꯗꯅ, "ꯍꯩꯁ, ꯑꯩꯗꯤ ꯉꯥꯏꯍꯥꯛ ꯎꯏꯊꯣꯛꯎꯔꯦꯗꯅ, ꯑꯩꯅ ꯎꯏꯔꯤꯡꯀꯥꯟꯗ ꯃꯣꯏꯁꯦ ꯄꯥꯏꯊꯣꯛꯈ꯭ꯔꯦ, ꯁꯤꯗꯤ ꯑꯩꯗꯤ ꯀꯃꯥꯏꯅ ꯇꯧꯅꯤ? ꯏꯁ, ꯑꯩ ꯉꯁꯤꯗꯤ ꯁꯣꯏꯗ꯭ꯔꯦꯗꯅ, ꯑꯩ ꯁꯤꯕ ꯇꯥꯔꯦꯗꯅ, ꯉꯁꯤꯗꯤ ꯁꯣꯏꯗ꯭ꯔꯦ" ꯑꯗꯨꯅ ꯃꯥꯁꯦ ꯈꯜꯂꯦꯅꯦ꯫ ꯑꯗꯨꯅ, "ꯍꯩꯁ, ꯅꯍꯥꯟ ꯀ꯭ꯋꯥꯛꯅ ꯄꯤꯔꯝꯕ ꯀꯣꯔꯤ ꯃꯆꯨꯒꯤ ꯕꯥꯁꯤꯗꯣ ꯈꯣꯡꯉ ꯌꯦꯡꯒꯦ" ꯑꯅ ꯃꯥꯅ ꯈꯜꯂꯦ꯫ ꯑꯗꯒꯤꯗꯤ ꯉꯁꯥꯏꯒꯤ ꯀ꯭ꯋꯥꯛꯅ ꯄꯤꯔꯝꯕ ꯕꯥꯁꯤꯁꯦ ꯑꯃꯨꯛ ꯈꯣꯡꯉꯦꯅꯦ, ꯌꯥꯝ ꯅꯨꯡꯁꯤꯅ ꯈꯣꯡꯉꯦ꯫ ꯑꯗꯒꯤꯗꯤ ꯀ꯭ꯋꯥꯛꯁꯤꯡꯁꯦ ꯍꯦꯛꯇ ꯃꯔꯤ ꯃꯔꯤ ꯄꯥꯏꯁꯜꯂꯦꯅꯦ, ꯀ꯭ꯋꯥꯛ ꯃꯌꯥꯝꯁꯦ ꯃꯥꯏ ꯃꯅꯥꯛꯁꯤꯗ꯫ ꯑꯗꯒꯤꯗꯤ ꯀ꯭ꯋꯥꯛꯁꯤꯅ ꯍꯪꯉꯦ, "ꯃꯍꯥꯁꯣꯏ, ꯅꯪ ꯀꯔꯤ ꯑꯋꯥꯕ ꯇꯥꯔꯦ? ꯅꯪꯅ ꯕꯥꯁꯤ ꯈꯣꯡꯉꯒ ꯑꯩꯈꯣꯏ ꯀꯧꯔꯛꯏꯁꯦꯅ?" ꯃꯥꯅ ꯋꯥꯔꯤꯗꯣ ꯂꯤꯔꯦ꯫ "ꯅꯤꯡꯊꯧꯁꯤꯒꯤ ꯃꯆꯥꯅꯨꯄꯤ ꯑꯍꯨꯝ ꯂꯩ, ꯑꯍꯨꯝꯗꯣ ꯑꯩꯉꯣꯟꯗ ꯁꯦꯟꯅꯧ ꯍꯥꯏ꯫ ꯃꯣꯏ ꯑꯍꯨꯝꯗꯨꯅ ꯀ꯭ꯋꯥꯛ ꯑꯣꯜꯂꯒ ꯄꯥꯏꯊꯣꯛꯈꯤꯕꯅꯤ, ꯄꯥꯏꯊꯣꯛꯇꯅꯕ ꯁꯦꯟꯅꯧ ꯍꯥꯏ꯫ ꯑꯗꯣ ꯑꯩꯅ ꯇꯨꯝꯅꯤꯡꯃꯟꯈꯤꯗꯅ ꯉꯥꯏꯍꯥꯛ ꯎꯏꯊꯣꯛꯏꯀꯥꯟꯗ ꯃꯣꯏꯁꯦ ꯄꯥꯏꯊꯣꯛꯈ꯭ꯔꯦ꯫ ꯑꯗꯣ ꯑꯩ ꯀꯃꯥꯏꯅ ꯐꯥꯔꯨꯗꯣꯏꯅꯣ? ꯑꯩꯁꯦ ꯍꯥꯠꯄ ꯇꯥꯔꯦ, ꯑꯋꯥꯕꯗ ꯇꯥꯔꯦꯅ ꯑꯩꯁꯦ ꯋꯥꯈꯜ ꯅꯨꯡꯉꯥꯏꯇꯅ ꯂꯩꯔꯝꯃꯤꯅꯦꯅ" ꯍꯥꯏꯔꯦ꯫ ꯑꯗꯒꯤꯗꯤ ꯉꯁꯥꯏꯒꯤ ꯀ꯭ꯋꯥꯛ ꯃꯌꯥꯝꯗꯨꯒꯤ ꯃꯀꯣꯛ, ꯀ꯭ꯋꯥꯛ ꯅꯤꯡꯊꯧ ꯃꯀꯣꯛꯁꯤꯅꯅꯦ, ꯍꯦꯛꯇ ꯑꯩꯈꯣꯏꯒꯤ ꯎꯆꯦꯛ ꯒꯔꯨꯔꯒ ꯍꯥꯏꯕ ꯌꯥꯝ ꯆꯥꯎꯕꯗꯣ, ꯑꯗꯨꯗꯒꯤ ꯍꯦꯟꯅ ꯆꯥꯎꯔꯒ ꯌꯥꯝ ꯆꯥꯎꯅ ꯀ꯭ꯋꯥꯛꯁꯤ ꯑꯣꯟꯊꯣꯔꯛꯑꯦ꯫ "ꯃꯍꯥꯁꯣꯏ, ꯅꯪ ꯑꯩꯒꯤ ꯂꯦꯡꯖꯨꯝꯁꯤꯗ ꯇꯣꯡꯉꯨ ꯂꯥꯎ, ꯑꯗꯨꯒꯅꯦ, ꯎꯆꯦꯛ ꯃꯌꯥꯝꯗꯨꯗꯒꯤ ꯅꯪ ꯅꯤꯡꯊꯧꯒꯤ ꯃꯆꯥꯅꯨꯄꯥꯗꯣ ꯅꯪ ꯃꯁꯛ ꯈꯪꯍꯧꯕ ꯅꯠꯇ꯭ꯔꯥ?" "ꯈꯪꯍꯧꯋꯤ" ꯑꯅ ꯍꯥꯏ꯫ ꯑꯗꯒꯤꯗꯤ ꯃꯥꯅ ꯀ꯭ꯋꯥꯛꯁꯤꯒꯤ ꯃꯊꯛꯁꯤꯗ ꯉꯁꯥꯏ ꯅꯨꯄꯥꯁꯦ ꯇꯣꯡꯉꯦ꯫ ꯇꯣꯡꯉꯒ ꯄꯥꯏꯔꯛꯄꯁꯤꯗ ꯉꯁꯥꯏꯒꯤ ꯃꯣꯏ ꯑꯍꯨꯝꯁꯦ ꯍꯦꯛꯇ ꯅꯨꯡꯉꯥꯏꯅ ꯁꯥꯟꯅꯗꯅ ꯎꯆꯦꯛ ꯃꯌꯥꯝ ꯃꯔꯛꯇ ꯄꯨꯟꯗꯕꯤꯗ ꯃꯣꯏ ꯑꯍꯨꯝ ꯈꯛꯇꯪ ꯁꯥꯟꯅ ꯂꯩꯔꯝꯃꯦꯕ꯫ ꯑꯗꯒꯤꯗꯤ ꯃꯥꯅ ꯀ꯭ꯋꯥꯛꯀꯤ ꯅꯤꯡꯊꯧꯁꯤꯗ ꯍꯥꯏ, "ꯁꯤꯗ ꯂꯩꯔꯦꯕ ꯑꯍꯨꯝꯁꯤꯅꯦꯅ" ꯍꯥꯏꯔꯦ꯫ ꯑꯗꯒꯤꯗꯤ ꯀ꯭ꯋꯥꯛ ꯃꯌꯥꯝꯁꯤꯅ ꯑꯣꯝꯁꯤꯜꯂꯦꯔꯒ ꯎꯆꯦꯛ ꯑꯍꯨꯝꯁꯦ ꯐꯥꯔꯦ꯫ ꯑꯗꯨꯃꯥꯏꯅ ꯐꯥꯔꯒ ꯄꯣꯔꯛꯑꯒ ꯃꯣꯏꯁꯦ ꯃꯣꯏ ꯀꯥꯗꯨꯗ ꯑꯃꯨꯛ ꯊꯝꯕꯤꯔꯝꯃꯦ꯫ ꯑꯗꯒꯤꯗꯤ ꯀ꯭ꯋꯥꯛ ꯃꯌꯥꯝꯁꯤꯅ, "ꯃꯍꯥꯁꯣꯏ, ꯑꯩꯈꯣꯏ ꯑꯃꯨꯛ ꯆꯠꯂꯒꯦ" ꯑꯅ ꯍꯥꯏꯔꯦ꯫ "ꯐꯒꯅꯤ" ꯑꯅ ꯍꯥꯏꯔꯦ꯫ ꯑꯗꯩ ꯀ꯭ꯋꯥꯛ ꯃꯌꯥꯝꯁꯤ ꯄꯥꯏꯈ꯭ꯔꯦ꯫ ꯑꯗꯒꯤ ꯅꯤꯡꯊꯧꯒꯤ ꯃꯆꯥꯅꯨꯄꯤ ꯑꯍꯨꯝꯗꯨꯁꯨ ꯀꯩꯝꯇ ꯆꯠꯊꯣꯛꯇ꯭ꯔꯦꯅ ꯉꯁꯥꯏꯒꯤ ꯅꯤꯡꯊꯧꯒꯤ ꯃꯅꯥꯏꯁꯤꯡꯗꯨꯅꯒ ꯇꯝꯗꯅ, ꯀꯔꯤꯝꯇ ꯆꯠꯊꯣꯛꯇ꯭ꯔꯦ ꯉꯁꯤꯗꯤ ꯃꯁꯤꯒꯤ ꯅꯨꯄꯥꯁꯤꯅ ꯁꯪꯕꯗꯒꯤꯅ ꯇꯧꯗꯅ꯫ ꯑꯗꯒꯤꯗꯤ ꯉꯁꯥꯏ ꯃꯄꯥ ꯅꯤꯡꯊꯧꯁꯤꯅ ꯈꯜꯂꯦꯕ, ꯃꯤꯅ ꯉꯝꯃꯣꯏꯗꯕ ꯉꯝꯃꯣꯏꯗꯕ ꯊꯕꯛ ꯍꯥꯏꯕꯁꯦ ꯃꯁꯤꯒꯤ ꯅꯨꯄꯥ ꯃꯆꯥꯁꯦ ꯍꯦꯛꯇ ꯉꯝꯃꯤ꯫ ꯑꯗꯨꯅ ꯑꯩ ꯍꯌꯦꯡꯗꯤ ꯀꯔꯤ ꯊꯕꯛ ꯍꯥꯏꯅꯤꯅ ꯃꯥꯁꯦ ꯈꯜꯂꯦꯕꯀꯣ꯫ ꯑꯗꯒꯤꯗꯤ ꯅꯨꯄꯥꯁꯤꯗ, "ꯐꯔꯦ, ꯐꯔꯦ, ꯉꯁꯤꯁꯨ ꯅꯪ ꯑꯩ ꯏꯆꯥ ꯅꯨꯄꯤ ꯑꯍꯨꯝꯁꯦ ꯁꯪꯕꯗ ꯋꯥꯔꯝꯃꯅꯤ, ꯄꯣꯊꯥꯖꯔꯨꯔꯣ꯫ ꯍꯌꯦꯡ ꯑꯃꯈꯛꯇ ꯉꯥꯏꯔꯦꯀꯣ ꯅꯪꯒꯤ ꯊꯕꯛ꯫ ꯃꯁꯤ ꯉꯝꯃꯕꯗꯤꯅꯦ ꯅꯪ ꯊꯕꯛꯁꯨ ꯄꯤꯗꯣꯏꯅꯤ, ꯉꯝꯗ꯭ꯔꯦꯗꯅ ꯅꯪ ꯑꯉꯥꯡ ꯑꯣꯟꯗꯣꯏꯅꯤ" ꯍꯥꯏꯔꯒ ꯅꯪ ꯄꯣꯊꯥꯖꯔꯨꯔꯣꯅ ꯊꯥꯈ꯭ꯔꯦ꯫ ꯑꯗꯒꯤꯗꯤ ꯑꯃꯨꯛ ꯃꯊꯪꯒꯤ ꯅꯣꯡꯉꯥꯜꯂꯦꯅꯦ꯫ ꯑꯗꯒꯤꯗꯤ ꯅꯤꯡꯊꯧꯁꯤꯅꯅꯦ ꯈꯜꯂꯤꯅꯤꯀꯣ ꯃꯥꯗꯤ, "ꯃꯁꯤꯃꯛꯇꯕꯨ ꯃꯌꯥꯝꯅ ꯉꯝꯅꯗꯕ ꯊꯕꯛ ꯃꯥꯅ ꯍꯦꯛꯇ ꯉꯝꯃꯤ꯫ ꯑꯩꯒꯤ ꯈꯨꯗꯣꯞꯁꯤ ꯇꯨꯔꯦꯟꯗ ꯂꯪꯊꯈ꯭ꯔꯒꯦ, ꯑꯗꯨꯒ ꯃꯥ ꯊꯤꯍꯟꯒꯦ"꯫ ꯑꯗꯒꯤꯗꯤ ꯉꯁꯥꯏꯒꯤ ꯅꯨꯄꯥ ꯃꯆꯥꯁꯤ ꯂꯥꯛꯑꯦ꯫ "ꯅꯤꯡꯊꯧ, ꯅꯅꯥꯏꯒꯤ ꯊꯕꯛꯇꯣ ꯄꯤꯕꯤꯔꯣ꯫ ꯁꯦ, ꯁꯦ, ꯑꯩꯒꯤ ꯈꯨꯅꯤꯡꯊꯧꯗ ꯁꯤꯕ ꯈꯨꯗꯣꯞꯇꯣ ꯁꯤꯒꯤ ꯇꯨꯔꯦꯟꯁꯤꯗ ꯇꯥꯍꯧꯔꯦ꯫ ꯑꯗꯨꯅ ꯅꯪ ꯈꯨꯗꯣꯞꯇꯣ ꯈꯨꯜꯂꯛꯇꯕ ꯌꯥꯗꯦ꯫ ꯉꯁꯤꯒꯤ ꯅꯨꯃꯤꯠꯇꯅꯤꯀꯣ꯫ ꯉꯁꯤꯒꯤ ꯅꯨꯃꯤꯠꯇ ꯈꯨꯗꯣꯞꯇꯣ ꯈꯨꯜꯂꯛꯇ꯭ꯔꯗꯤꯅꯦ, ꯅꯪ ꯅꯁꯥ ꯑꯉꯥꯡ ꯑꯣꯟꯗꯣꯔꯤꯕꯅꯤ꯫ ꯊꯕꯛꯇꯤ ꯂꯥꯏꯔꯗꯅ" ꯍꯥꯏꯔꯦꯅꯦ꯫ ꯈꯨꯗꯣꯞ ꯄꯤꯛꯈ꯭ꯔꯕꯗꯣ ꯇꯨꯔꯦꯟ ꯃꯈꯥꯗꯨꯗ ꯂꯪꯊꯣꯛꯑꯒ ꯀꯃꯥꯏꯅ ꯊꯤꯔꯨꯗꯣꯏꯅꯣ, ꯀꯃꯥꯏꯅ ꯈꯨꯜꯂꯨꯗꯣꯏꯅꯣꯒꯤ ꯋꯥꯈꯜꯗ ꯃꯥꯗꯤ ꯇꯨꯔꯦꯟꯁꯤꯗ ꯃꯥꯏ ꯈꯨꯗꯣꯞꯇꯣ ꯂꯪꯊꯣꯛꯏꯅꯦꯕ꯫ ꯑꯗꯒꯤꯗꯤ, "ꯐꯒꯅꯤ ꯏꯅꯤꯡꯊꯧ" ꯍꯥꯏ, "ꯅꯅꯥꯏ ꯉꯝꯕ꯭ꯔꯥ ꯌꯦꯡꯖꯔꯨꯒꯦꯅ" ꯍꯥꯏꯔꯒ ꯃꯥꯁꯦ ꯂꯥꯛꯑꯦ꯫ "ꯏꯁꯤꯡ ꯑꯁꯨꯛ ꯆꯥꯎꯈ꯭ꯔꯕꯁꯤꯗ ꯑꯩꯅ ꯃꯥꯒꯤ ꯈꯨꯗꯣꯞ ꯄꯤꯛꯈ꯭ꯔꯕꯗꯨ ꯀꯃꯥꯏꯅ ꯊꯤꯗꯣꯏꯅꯣ? ꯑꯩ ꯉꯁꯤꯗꯤ ꯁꯣꯏꯗ꯭ꯔꯦꯗꯅ, ꯅꯤꯡꯊꯧꯒꯤ ꯈꯨꯠꯇ ꯇꯥꯔꯅꯤ, ꯑꯩ ꯁꯣꯏꯗꯅ ꯁꯤꯔꯅꯤꯅ" ꯃꯥꯁꯦ ꯈꯜꯂ ꯂꯩ꯫ "ꯍꯩꯁ, ꯅꯍꯥꯟ ꯉꯥꯅ ꯄꯤꯔꯝꯕ ꯕꯥꯁꯤꯗꯣ ꯈꯣꯡ ꯌꯦꯡꯒꯦ" ꯑꯅ ꯑꯃꯨꯛ ꯃꯥꯅ ꯃꯥꯏ ꯈꯥꯎꯗꯨꯗꯒꯤ ꯁꯅꯥ ꯃꯆꯨꯒꯤ ꯕꯥꯁꯤꯁꯦ ꯁꯤꯃꯨꯛ ꯂꯧꯊꯣꯛꯑꯒ ꯉꯁꯥꯏ ꯕꯥꯁꯤ ꯈꯣꯟꯖꯦꯜ ꯅꯨꯡꯁꯤꯕꯗꯣ ꯑꯗꯨꯃꯨꯛ ꯈꯣꯡꯉꯦꯅꯦ꯫ ꯈꯣꯡꯕꯁꯤꯗ ꯉꯥꯁꯦ ꯍꯦꯛꯇ ꯒ꯭ꯔꯨꯞ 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 ꯆꯤꯔꯦ ꯆꯥ ꯆꯤꯔꯦ ꯆꯥ ꯆꯤꯔꯦ ꯆꯥ ꯆꯤꯔꯦ ꯆꯥ ꯉꯥꯁꯦ ꯀꯅꯥꯒꯤ ꯉꯥ ꯃꯁꯤꯡꯁꯦ ꯁꯨꯅꯕ ꯆꯤ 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 ꯂꯤꯁꯜꯂꯛꯑꯒ ꯃꯥꯏ ꯃꯅꯥꯛꯁꯤꯗ ꯍꯪꯉꯦ, "ꯃꯥꯁꯣꯏ, ꯀꯩꯗꯧꯕ ꯌꯥꯎꯔꯦ? ꯕꯥꯁꯤ ꯈꯣꯡꯉꯒ ꯑꯩꯈꯣꯏꯕꯨ ꯀꯧꯔꯛꯏꯕ ꯀꯔꯤ ꯇꯧꯕ ꯌꯥꯎꯔꯦ? ꯀꯔꯤ ꯑꯋꯥꯕ ꯇꯥꯔꯦꯅ?" ꯍꯪꯉꯦ꯫ ꯑꯗ ꯁꯤꯒꯤ ꯂꯩꯕꯥꯛꯁꯤꯒꯤ ꯅꯤꯡꯊꯧꯒꯤ ꯈꯨꯗꯣꯞ ꯁꯤꯒꯤ ꯇꯨꯔꯦꯟꯁꯤꯗ ꯇꯥꯍꯧꯔꯦ ꯍꯥꯏ꯫ ꯑꯁꯨꯛ ꯆꯥꯎꯈ꯭ꯔꯕ ꯏꯁꯤꯡ, ꯑꯁꯨꯛ ꯆꯥꯎꯈ꯭ꯔꯕ ꯇꯨꯔꯦꯟꯁꯤꯗ ꯑꯩꯅ ꯈꯨꯗꯣꯞꯇꯣ ꯀꯃꯥꯏꯅ ꯊꯤꯔꯨꯗꯣꯏꯅꯣꯅ ꯑꯩꯁꯦ ꯃꯊꯥ ꯁꯥ ꯂꯩꯔꯝꯃꯤꯅꯤ" ꯑꯅ ꯍꯥꯏꯔꯦ꯫ ꯑꯗꯩ ꯉꯁꯥꯏ ꯉꯥꯁꯤꯅ ꯍꯥꯏꯔꯦ, "ꯑꯦ, ꯃꯍꯥꯁꯣꯏ, ꯑꯗꯨꯒꯤꯗꯃꯛꯇ ꯑꯣꯏꯔꯗꯤ ꯋꯥꯕꯤꯔꯨꯅꯨ, ꯑꯩꯈꯣꯏ ꯊꯤꯖꯔꯛꯀꯦꯅ" ꯍꯥꯏꯔꯒ ꯍꯦꯛꯇ ꯉꯥ ꯃꯌꯥꯝꯁꯤꯅ ꯆꯤꯠ ꯆꯥ, ꯆꯤꯠ ꯆꯥ, ꯆꯤꯠ ꯆꯥ, ꯆꯤꯠ ꯆꯥ ꯊꯤꯗꯅ ꯈꯨꯗꯣꯞꯁꯤ ꯑꯃꯨꯛ ꯄꯨꯊꯣꯔꯛꯑꯦ꯫ ꯉꯁꯥꯏ ꯅꯨꯄꯥ ꯃꯆꯥꯁꯤꯗ ꯄꯤꯔꯦ ꯈꯨꯗꯣꯞꯁꯦ꯫ "ꯁꯦ, ꯁꯦ, ꯂꯩꯕꯥꯛꯁꯤꯒꯤ ꯅꯤꯡꯊꯧꯁꯤꯒꯤ ꯈꯨꯗꯣꯞꯇꯣ ꯁꯤꯅꯤꯁꯦ꯫ ꯑꯗꯣ ꯃꯍꯥꯁꯣꯏ, ꯑꯩꯈꯣꯏ ꯂꯩꯖꯍꯧꯔꯒꯦ" ꯑꯅ ꯍꯥꯏꯔꯦ꯫ ꯉꯁꯥꯏ ꯅꯨꯄꯥ ꯃꯆꯥꯁꯤꯅꯁꯨ, "ꯐꯅꯤ ꯏꯇꯥꯎ" ꯍꯥꯏꯅ꯫ ꯑꯗꯒꯤ ꯃꯥꯁꯦ ꯈꯨꯗꯣꯞꯁꯤ ꯄꯨꯔ ꯂꯥꯛꯑꯦ꯫ "ꯏꯅꯤꯡꯊꯧ, ꯏꯅꯤꯡꯊꯧꯒꯤ ꯈꯨꯗꯣꯞꯇꯣ ꯁꯤꯗ ꯂꯩꯖꯔꯦꯅ" ꯍꯥꯏ꯫ ꯍꯦꯛꯇ ꯉꯁꯥꯏꯒꯤ ꯅꯤꯡꯊꯧꯁꯤꯗꯤ ꯍꯦꯛꯇ ꯄꯨꯡꯉꯛ ꯉꯛꯈ꯭ꯔꯕꯅꯤꯅꯦ꯫ ꯃꯃꯤꯠ ꯃꯅꯥꯒ ꯂꯣꯏ ꯊꯛꯀꯠꯈ꯭ꯔꯦ꯫ ꯑꯗꯨꯛ ꯆꯥꯎꯈ꯭ꯔꯕ ꯏꯁꯤꯡ, ꯑꯗꯨꯛ ꯂꯨꯈ꯭ꯔꯕꯗꯨꯗ ꯈꯨꯗꯣꯞꯁꯤ ꯂꯪꯊꯣꯛꯈ꯭ꯔꯒ ꯃꯥꯅ ꯏꯂꯥꯏ ꯂꯥꯏꯈꯩ, ꯏꯊꯨ ꯊꯨꯈꯩ ꯈꯨꯗꯣꯞꯇꯨ ꯈꯨꯜꯂꯦꯅ ꯄꯨꯔꯛꯄꯗꯨꯗ꯫ ꯑꯗꯩꯗꯤ ꯃꯥꯅ, "ꯍꯩ, ꯅꯣꯏ ꯀꯅꯥ ꯀꯅꯥ ꯂꯩ? ꯁꯅꯥ ꯈꯧꯖꯥꯎ ꯄꯨꯊꯣꯔꯛꯎ, ꯂꯨꯄꯥ ꯈꯧꯖꯥꯎ ꯄꯨꯊꯣꯔꯛꯎ꯫ ꯃꯤꯅ ꯉꯝꯗ ꯉꯝꯗꯕ ꯊꯕꯛꯁꯤ ꯃꯥꯅ ꯂꯣꯏꯅ ꯇꯧꯕ ꯉꯝꯃꯤ꯫ ꯑꯗꯒꯤ ꯑꯩꯅ ꯃꯃꯥꯡ ꯃꯃꯥꯡꯗ ꯁꯨꯃꯥꯏꯅ ꯊꯕꯛ ꯁꯨꯒꯦꯅ ꯂꯥꯛꯄꯁꯤꯡꯁꯦ ꯉꯝꯗ ꯉꯝꯗꯗꯅ ꯂꯣꯏꯅ ꯆꯠꯈꯤꯕ ꯉꯥꯛꯇꯅꯤ꯫ ꯑꯗꯨꯒ ꯃꯁꯤꯒꯤ ꯑꯉꯥꯡꯁꯤ ꯑꯃꯗꯤ ꯂꯣꯏꯅ ꯉꯝꯃꯤ꯫ ꯑꯗꯨꯅꯅꯦ, ꯁꯅꯥ ꯂꯨꯄꯥ ꯑꯔꯩꯕ ꯄꯨꯊꯣꯔꯛꯎ, ꯈꯧꯖꯥꯎ ꯈꯧꯖꯥꯎ ꯄꯨꯊꯣꯔꯛꯎꯅ" ꯈꯥꯎ, ꯁꯅꯥ ꯈꯧꯖꯥꯎ, ꯂꯨꯄꯥ ꯈꯧꯖꯥꯎ, ꯈꯧꯖꯥꯎ ꯈꯧꯖꯥꯎ ꯄꯨꯊꯣꯔꯛꯑꯦ꯫ ꯑꯗꯨꯒ, "ꯁꯦ, ꯁꯦ, ꯅꯨꯄꯥ ꯃꯆꯥ, ꯑꯩꯒꯤ ꯏꯆꯥꯅꯨꯄꯤ ꯑꯍꯨꯝꯁꯦ ꯅꯪꯒꯤ ꯑꯄꯥꯝꯕ ꯑꯃ ꯈꯟꯖꯧ, ꯑꯗꯨꯒ ꯅꯪꯉꯣꯟꯗ ꯂꯨꯍꯣꯡꯕꯤꯗꯣꯏꯅꯤꯅ" ꯍꯥꯏꯔꯦꯅꯦ꯫ ꯑꯗ ꯃꯥꯏ ꯃꯆꯥꯅꯨꯄꯤ ꯑꯍꯨꯝꯁꯦ, ꯏꯇꯣꯟ ꯇꯣꯟꯕꯤꯗꯣ ꯃꯁꯛ ꯌꯥꯝ ꯐꯖꯩꯌꯦꯕ꯫ ꯑꯗꯒꯤꯗꯤ ꯃꯥꯅ, "ꯅꯅꯥꯏ ꯑꯩꯕꯨ ꯈꯟꯖꯧ ꯍꯥꯏꯔꯕꯗꯤ ꯁꯅꯥ ꯏꯕꯦꯝꯃ ꯑꯇꯣꯝꯕꯤꯁꯤꯒ ꯍꯣꯡꯕꯤꯌꯨꯅ" ꯉꯁꯥꯏ ꯅꯨꯄꯥ ꯃꯆꯥꯁꯤꯅ ꯍꯥꯏꯔꯦ꯫ ꯑꯗꯒꯤꯗꯤ ꯃꯆꯥꯅꯨꯄꯤ ꯑꯇꯣꯝꯕꯤꯁꯦ ꯉꯁꯥꯏꯒꯤ ꯅꯨꯄꯥ ꯃꯆꯥꯁꯤꯗ ꯂꯨꯍꯣꯡꯕꯤꯔꯦ꯫ ꯂꯨꯍꯣꯡꯉꯒ ꯉꯁꯥꯏꯒꯤ ꯁꯅꯥ ꯂꯨꯄꯥ ꯑꯋꯣꯡ ꯑꯋꯨꯟ ꯆꯥꯎꯅ ꯇꯝꯗꯅ, ꯁꯒꯣꯜꯒ ꯁꯒꯣꯜꯒ ꯗꯣꯂꯥꯏꯒ ꯗꯣꯂꯥꯏꯒ ꯇꯧꯗꯅ, ꯉꯁꯥꯏꯒꯤ ꯂꯥꯏꯔꯕ ꯃꯃꯥꯒ ꯃꯄꯥꯒ ꯂꯩꯍꯧꯕ ꯂꯝꯗꯣ, ꯑꯗꯨ ꯇꯥꯅ ꯅꯤꯡꯊꯧꯒꯤ ꯃꯅꯥꯏ ꯃꯁꯟ, ꯁꯒꯣꯜ ꯇꯣꯡꯕꯅ ꯇꯣꯡꯕ, ꯁꯥꯃꯨ ꯇꯣꯡꯕꯅ ꯇꯣꯡꯕ, ꯗꯣꯂꯥꯏ ꯇꯣꯡꯕꯅ ꯇꯣꯡꯕ ꯇꯧꯗꯅꯅꯦ, ꯉꯁꯥꯏ ꯅꯤꯡꯊꯧꯒꯤ ꯃꯆꯥꯅꯨꯄꯤꯗꯨ ꯃꯉꯣꯟꯗ ꯂꯨꯍꯣꯡꯕꯤꯔꯒ ꯊꯤꯟꯕꯤꯔꯛꯑꯦ꯫ ꯑꯗꯒꯤꯗꯤ ꯃꯃꯥꯒ ꯃꯄꯥꯒ ꯆꯥꯕ ꯊꯛꯄ ꯏꯟꯊꯤ ꯅꯨꯡꯉꯥꯏ ꯆꯥꯗꯕꯗꯣ ꯃꯆꯥꯅꯨꯄꯥꯗꯨꯒꯤ ꯍꯥꯛꯇꯛꯇꯒꯤ ꯅꯨꯡꯉꯥꯏ ꯌꯥꯏꯐꯅ ꯄꯥꯟꯈ꯭ꯔꯦ꯫